ꯆꯩ! ꯌꯥꯝꯃꯤꯍꯦ꯫ ꯁꯤ ꯂꯩꯔꯦ, ꯌꯦꯟ ꯊꯣꯡꯕꯀꯣ꯫ Good morning, guys. Welcome back to my channel. ꯃꯌꯥꯝ ꯅꯨꯡꯉꯥꯏꯕ꯭ꯔꯥꯅ ꯈꯜꯂꯤ꯫ ꯍꯧꯖꯤꯛ ꯄꯨꯡ 9:30 ꯈꯔ ꯍꯦꯜꯂꯦꯕꯀꯣ꯫ ꯏꯆꯥꯅꯨꯄꯥꯗꯤ ꯏꯔꯨꯖꯕ ꯂꯣꯏꯈ꯭ꯔꯦ꯫ ꯀ꯭ꯋꯥꯀꯩꯊꯦꯜꯗ ꯆꯠꯀꯗꯣꯏꯕ꯫ ꯀ꯭ꯋꯥꯀꯩꯊꯦꯜ ꯃꯥꯏ ꯃꯕꯥꯏꯗꯣ, ꯃꯥꯏ ꯕꯔꯊꯗꯦꯒꯤ ꯆꯥꯛ ꯍꯥꯏꯔꯛꯄ ꯑꯌꯨꯛꯇ, ꯑꯗꯨꯒꯤ꯫ ꯂꯣꯂꯤꯄꯣꯞ ꯂꯩꯍꯧꯔꯣꯁꯤꯅ꯫ ꯑꯥꯏꯁ ꯀ꯭ꯔꯤꯝ ꯂꯩꯁꯦ, ꯑꯥꯏꯁ ꯀ꯭ꯔꯤꯝ꯫ ꯑꯥꯏꯁ ꯀ꯭ꯔꯤꯝ ꯀꯣ꯫ ꯑꯕꯨꯡꯉꯣ ꯇꯥꯅꯤ ꯐꯣꯟ꯫ ꯕꯥꯏ꯫ ꯕꯥꯏ ꯕꯥꯏ꯫ ꯑꯥꯏꯁ ꯀ꯭ꯔꯤꯝ ꯍꯥꯎꯅ ꯆꯥꯔꯣꯀꯣ꯫ ꯑꯥꯏꯁ ꯀ꯭ꯔꯤꯝ ꯍꯥꯎꯅ ꯆꯥꯔꯣꯀꯣ꯫ ꯑꯣ, ꯊꯣꯏꯕꯤꯅ꯫ ꯊꯣꯏꯕꯤꯁꯦ ꯑꯗꯨꯝ ꯑꯩꯈꯣꯏ ꯀꯩꯊꯦꯜ ꯆꯠꯄꯗ ꯃꯥ ꯑꯗꯨꯝ ꯇꯣꯡꯉꯛꯏꯀꯣ꯫ Hi, guys. ꯆꯪꯉꯨꯀꯣ꯫ ꯆꯪꯉꯨꯀꯣ꯫ ꯃꯥꯛꯁ ꯄꯥꯏꯌꯨꯀꯣ꯫ ꯃꯥꯛꯁ ꯎꯞꯄꯣ꯫ ꯃꯥꯛꯁ ꯎꯞꯄ ꯆꯪꯈ꯭ꯔꯣ꯫ ꯌꯥꯔꯦꯀꯣ? ꯃꯥꯅ ꯊꯥꯗꯕꯤꯔꯝꯃꯒꯦ꯫ ꯑꯩ ꯅꯨꯄꯤꯗꯣ ꯑꯃꯨꯛ ꯑꯣꯐꯤꯁꯇ ꯑꯃꯨꯛ ꯌꯧꯔꯨꯗ ꯌꯥꯗꯕ꯫ ꯑꯗꯨꯒꯤꯅꯤ꯫ ꯑꯩ ꯅꯨꯄꯤꯗꯨꯅ ꯑꯃꯨꯛ ꯁꯤ ꯗꯨꯀꯥꯟꯗ ꯏꯆꯥ ꯁꯣꯏꯕ ꯍꯟꯕꯒꯤ ꯂꯩꯍꯧꯔꯤ꯫ ꯆꯪꯉꯨ, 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 ꯑꯩ ꯒꯥꯔꯤ ꯃꯥꯏ ꯂꯩꯒꯦ꯫ ꯔꯦꯒꯟ, ꯀꯣꯟꯅ ꯋꯥꯔꯤ ꯁꯥꯟꯅꯔꯁꯦ, ꯑꯩ ꯍꯣꯕꯦ ꯍꯣꯕꯦ ꯇꯧꯔꯦ꯫ ꯌꯥꯔꯦ, ꯌꯥꯔꯦ, ꯍꯣꯏ꯫ ꯑꯗꯨꯅ ꯍꯧꯖꯤꯛ ꯄꯨꯡ 11 ꯃꯤꯅꯤꯠ 17 ꯆꯠꯈ꯭ꯔꯦ꯫ ꯑꯩ ꯅꯨꯄꯤ ꯃꯥꯒꯤ ꯇ꯭ꯔꯦꯅꯤꯡ ꯑꯃꯨꯛ ꯄꯤꯔꯝꯃꯤꯕ꯫ ꯑꯗꯨꯒꯤ ꯃꯣꯏ ꯂꯥꯛꯏꯕ ꯃꯤꯈꯩꯗꯣ ꯅꯣꯏꯒꯤ ꯑꯁꯣꯝꯒꯤ ꯁ꯭ꯇꯥꯐꯂꯣ? ꯊꯧꯕꯥꯜꯒꯤ ꯑꯅꯧꯕ ꯁ꯭ꯇꯥꯐ꯫ ꯑꯣ꯫ ꯑꯁ, ꯍꯧꯖꯤꯛ ꯔꯦꯒꯥꯟꯒꯤ ꯃꯥꯒꯤ ꯒꯥꯔꯤ ꯑꯃ ꯊꯧꯔꯨꯔꯒ ꯁꯤ ꯑꯃꯨꯛ ꯊꯧꯕꯁꯤꯗꯤ ꯀꯩꯅꯣꯝ ꯇꯧꯏꯍꯦ, ꯀ꯭ꯂꯆꯁꯤꯗꯤ꯫ ꯑꯩꯅ ꯑꯣꯏꯅ ꯂꯧꯁꯤꯜꯂꯗ꯭ꯔꯥ ꯈꯪꯗꯦ ꯃꯥꯏ ꯒꯥꯔꯤꯁꯦ꯫ ꯄꯩꯁꯥ ꯌꯥꯝ ꯄꯥꯏꯕꯩ ꯇꯥꯏꯞꯇ꯫ ꯂꯧꯁꯤꯜꯂꯣ꯫ ꯐꯃꯨꯡꯗ ꯈꯥꯝꯃꯣ꯫ ꯐꯃꯨꯡꯗ? ꯐꯃꯨꯡꯗ ꯅꯠꯇꯦꯅꯦ, ꯐꯃꯨꯡꯗ꯫ ꯃꯗꯨꯗ ꯇꯨꯝꯗꯣꯏꯅꯤꯅꯦ꯫ ꯅꯣꯏ ꯗꯥꯒꯤꯗꯤ ꯊꯤꯔꯨꯈꯤꯅꯨ꯫ ꯁꯦ, ꯁꯦ, ꯁꯦ꯫ Happy birthday. ꯑꯩꯈꯣꯏꯗꯤ ꯍꯜꯂꯛꯄ ꯀꯥꯟꯗ ꯃꯣꯏ ꯅꯪꯗ꯭ꯔꯦꯗꯅ, ꯀꯦꯛꯁꯨ ꯑꯗꯨꯝ ꯀꯛ ꯂꯩꯔꯝꯃꯦ꯫ ꯑꯗꯩ ꯑꯉꯥꯡꯈꯩꯒꯤ, ꯍꯥꯏ! ꯑꯉꯥꯡꯈꯩꯒꯤ ꯑꯗꯨꯝ ꯆꯥꯛ ꯆꯥ ꯂꯩꯔꯝꯃꯦ꯫ ꯕꯕꯥꯁꯨꯀꯣ, ꯃꯣꯏ ꯅꯨꯄꯤ ꯆꯥꯛ ꯆꯥꯍꯧꯔꯤꯕꯀꯣ, ꯅꯨꯄꯤ ꯃꯌꯥꯝ꯫ ꯅꯪ ꯆꯥꯛ ꯆꯥꯗ꯭ꯔꯤꯕꯣ? ꯆꯥꯗ꯭ꯔꯤ꯫ ꯀꯥꯞꯄꯨꯒꯦꯔꯣ ꯑꯝꯇ? ꯃꯅꯨꯡꯒꯤꯗꯣ ꯑꯝꯇ꯫ ꯀꯥꯞꯄꯨ꯫ ꯀꯔꯤ? ꯑꯗꯨꯗꯣ? ꯍꯨꯃꯥꯡ ꯁꯧꯔꯣꯏꯗ꯭ꯔꯣ? ꯈꯪꯗꯤꯌꯦ꯫ ꯑꯩꯅ ꯄꯝꯒꯦ ꯇꯧꯕꯒꯅꯦ, ꯑꯩꯅ ꯄꯝꯕꯒꯤ ꯂꯥꯛꯄꯗꯨꯒ ꯃꯌꯨꯡ ꯍꯥꯟꯅ ꯍꯟꯖꯟꯈ꯭ꯔꯦ꯫ ꯑꯩꯉꯣꯟꯗꯗꯤ ꯍꯟꯖꯤꯜꯍꯧꯗ꯭ꯔꯦ꯫ ꯅꯪ ꯍꯩꯕ꯭ꯔꯣ? ꯍꯩꯇꯦ꯫ ꯍꯩꯕ꯭ꯔꯣ? ꯑꯩꯉꯣꯟꯗꯅꯤꯅꯦ ꯍꯥꯏꯖꯜꯂꯛꯏꯗꯣ꯫ ꯍꯩꯇꯦ꯫ ꯅꯪ ꯍꯩꯕ꯭ꯔꯕ? ꯑꯩꯉꯣꯟꯗꯅꯤꯅꯦ ꯍꯥꯏꯖꯜꯂꯛꯏꯗꯣ꯫ ꯑꯗꯨ ꯁꯦꯠꯂꯣ ꯍꯥꯏꯔꯣ? ꯖꯣꯀꯔ ꯌꯦꯛꯄꯁꯤꯅ ꯃꯃꯥꯡꯅꯦ, ꯃꯥ꯫ ꯖꯣꯀꯔ ꯌꯦꯛꯄꯁꯤꯅ? ꯁꯦ, ꯁꯤꯅꯦ ꯄꯥꯏꯌꯣ ꯂꯥꯎ꯫ ꯑꯩ ꯇꯧꯒꯦ꯫ ꯆꯠꯂꯨꯁꯦ, ꯆꯠꯂꯨꯁꯦ꯫ ꯆꯠꯂꯨꯁꯦ꯫ ꯑꯁ꯫ ꯁꯤꯒꯤ ꯋꯥ ꯖꯣꯀꯔ ꯌꯦꯛꯄꯁꯤꯅ ꯃꯃꯥ꯫ ꯑꯥꯎ꯫ ꯖꯣꯀꯔꯗꯤ ꯃꯃꯥꯡꯁꯨ ꯌꯦꯛꯏꯁꯤꯗꯤ꯫ ꯐꯝꯍꯜꯂꯣ, ꯐꯝꯍꯜꯂꯣ꯫ ꯑꯥꯎ꯫ ꯅꯝꯃꯤꯅꯦ꯫ ꯏꯌꯥ, ꯅꯪꯒꯤ ꯇꯔꯖꯥꯟꯒꯤ ꯈꯣꯡꯒ꯭ꯔꯥꯎ ꯁꯦꯠꯁꯤꯀꯣ꯫ ꯏꯌꯥ꯫ ꯁꯦꯠꯂꯣ, ꯁꯦꯠꯂꯣ, ꯁꯦꯠꯂꯣ꯫ T, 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 T. ꯃꯅꯤꯡ ꯃꯃꯥꯡ ꯁꯦꯠꯂꯛꯏꯅꯦ꯫ ꯑꯣꯀꯦ, ꯌꯥꯔꯦ꯫ ꯄꯣꯈ꯭ꯔꯦꯕ꯫ ꯁꯦ, ꯀꯩꯅꯣꯒ ꯂꯩꯔꯣ꯫ ꯆꯩ! ꯌꯥꯝꯃꯤꯍꯦ꯫ ꯁꯤ ꯂꯩꯔꯦ, ꯌꯦꯟ ꯊꯣꯡꯕꯀꯣ꯫ ꯇꯤꯜꯍꯧ ꯈꯤꯇ ꯁꯣꯏꯔꯣ꯫ ꯇꯤꯜꯍꯧ ꯁꯤ ꯂꯩꯔꯦ, ꯁꯤꯗꯤ꯫ ꯁꯤ ꯂꯩ꯫ ꯄꯨꯈꯝ ꯃꯆꯦꯠ ꯌꯥꯎꯔꯕꯁꯤꯗꯤ꯫ ꯌꯥꯗ꯭ꯔꯤꯕꯣ? ꯑꯗꯨꯅ ꯑꯩꯈꯣꯏ ꯑꯃꯨꯛ ꯆꯥꯛ ꯆꯥꯔꯒꯦꯀꯣ꯫ ꯃꯣꯏ ꯉꯁꯥꯏꯒꯤꯗꯤ ꯑꯗꯨꯝ ꯆꯥꯕ ꯂꯣꯏꯈ꯭ꯔꯦꯅ ꯌꯦꯟ ꯊꯣꯡꯉꯝꯃꯦꯕꯀꯣ꯫ ꯑꯩꯒꯤ ꯆꯥꯛꯁꯦ ꯌꯥꯝꯗꯧ ꯃꯥꯜꯂꯤꯍꯦ꯫ ꯈꯔ ꯍꯥꯞꯄꯣ꯫ ꯃꯆꯥ꯫ ꯏꯔꯣꯟꯕꯁꯦ ꯈꯨꯠ ꯄꯥꯏꯔꯒꯦ꯫ ꯀꯩꯅꯣ? ꯆꯥꯃꯁ ꯃꯥꯜꯂꯤ꯫ ꯑꯩꯗꯤ ꯈꯥꯕꯩ ꯑꯣꯏꯔꯒ ꯆꯥꯃꯁ ꯑꯣꯏ ꯂꯩꯔꯝꯃꯦ ꯇꯧꯔꯤꯁꯦ꯫ ꯆꯥꯃꯁ ꯑꯣꯏꯔꯦ꯫ ꯃꯍꯤ ꯈꯔ ꯍꯥꯞꯄꯣ꯫ ꯃꯍꯤ ꯍꯥꯞ ꯌꯥꯗ꯭ꯔꯦ ꯇꯧꯔꯤꯁꯦ꯫ ꯆꯥꯃꯁ ꯑꯣꯏ ꯂꯩꯔꯝꯃꯦ꯫ ꯑꯗꯨ ꯑꯝꯇ ꯆꯥꯒꯦ꯫ ꯌꯥꯔꯦ, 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 ꯌꯥꯔꯦ꯫ ꯌꯥꯔꯕ? ꯌꯥꯔꯦ꯫ ꯄꯨꯡ 5 ꯇꯥ ꯂꯩꯔꯝꯃꯦ꯫ ꯇꯨꯝꯕꯗꯕꯀꯣ꯫ ꯉꯁꯥꯏ ꯍꯜꯂꯛꯄꯗ ꯊꯦꯡꯃꯜꯂꯕ꯫ ꯑꯗꯣ ꯍꯧꯖꯤꯛ ꯃꯥꯏ ꯃꯤꯠ ꯇꯥꯊꯣꯛꯑꯒꯦ, ꯑꯗꯨꯒ ꯐꯣꯟ ꯇꯧꯔꯝꯃꯦ, ꯚꯤꯗꯤꯑꯣ ꯀꯣꯂꯤꯡ ꯇꯧꯔꯛꯑꯣꯅ꯫ ꯂꯩ ꯅꯨꯡ, ꯂꯩ ꯑꯩꯅ ꯄꯨꯒꯗꯕꯀꯣ꯫ ꯁꯤꯒꯤ ꯒꯝꯂꯥ ꯑꯅꯤꯁꯦ, ꯁꯤꯁꯤꯅꯦꯕ ꯄꯨꯗꯣꯏꯁꯦ꯫ ꯑꯗꯨꯅ ꯒꯥꯔꯤꯗ ꯑꯝꯇ ꯍꯥꯞꯀꯠꯂꯨꯈꯤꯒꯦ꯫ ꯀꯌꯥꯝ ꯀꯨꯏꯔꯒꯦ? ꯑꯁ, ꯑꯩꯗꯤ ꯅꯪꯅ ꯐꯣꯟ ꯇꯧꯔꯛꯑꯝꯗ꯭ꯔꯗꯤ ꯑꯩ ꯇꯨꯝꯃ ꯂꯩꯔꯝꯒꯅꯤ ꯍꯧꯖꯤꯛꯐꯥꯎ꯫ ꯍꯧꯖꯤꯛ ꯇꯨꯝꯒꯦꯔꯥ? ꯌꯥꯗ꯭ꯔꯤꯕꯣ ꯆꯠꯄ ꯑꯩꯈꯣꯏ? ꯒꯥꯔꯤꯁꯦ ꯉꯁꯥꯏꯒꯤ ꯑꯗꯨꯃꯥꯏꯅ ꯊꯧꯔꯛꯇ ꯌꯥꯔꯔꯣꯏ ꯑꯩꯁꯦ꯫ ꯌꯥꯅꯤ, ꯃꯅꯤꯡꯗ ꯍꯟꯗꯣꯛꯑꯒ꯫ ꯀꯩꯅꯣ? ꯂꯩ ꯊꯅꯝꯃꯦ, ꯌꯥꯔꯦꯅ꯫ ꯆꯠꯂꯁꯦ꯫ ꯑꯩ ꯃꯅꯤꯡ ꯍꯟꯗꯣꯛꯑꯒꯦ꯫ ꯏꯕꯨꯡꯉꯣꯁꯦ, ꯏꯕꯨꯡꯉꯣꯁꯦ꯫ ꯌꯨꯝꯗ ꯌꯧꯔꯦ꯫ ꯐꯅꯌꯥꯝ ꯆꯥꯁꯤꯜꯂꯦ꯫ ꯍꯧꯖꯤꯛ ꯑꯃꯨꯛ ꯄ꯭ꯂꯥꯎ, ꯆꯤꯀꯟ ꯐ꯭ꯔꯥꯏ ꯔꯥꯏꯁ ꯑꯃꯨꯛ ꯄꯤꯖꯔꯛꯑꯦ꯫ ꯀꯗꯥꯏꯗ? ꯀꯗꯥꯏꯅꯣ ꯁ꯭ꯄꯥꯏꯗꯔ? ꯀꯗꯥꯏꯅꯣ ꯁ꯭ꯄꯥꯏꯗꯔ? ꯀꯗꯥꯏ? ꯑꯣ, ꯑꯗꯨꯗꯨꯅꯤ ꯃꯥꯏ ꯁ꯭ꯄꯥꯏꯗꯔ꯫ ꯃꯉꯣꯟꯗ ꯄꯤꯁꯤꯜꯂꯨ, ꯏꯕꯨꯡꯉꯣ꯫ ꯃꯉꯣꯟꯗ ꯄꯤꯁꯤꯜꯂꯨ, ꯃꯉꯣꯟꯗ꯫ ꯊꯣꯏꯕꯤꯗ ꯄꯤꯔꯣ, ꯊꯣꯏꯕꯤꯗ꯫ ꯁꯤꯈ꯭ꯔꯦ꯫ ꯁꯤꯔꯗꯤ ꯄꯤꯔꯣ꯫ ꯍꯥꯎꯕꯗꯤ ꯊꯝꯁ ꯑꯞꯁꯨ ꯑꯗꯨꯝ ꯍꯥꯎꯕꯅꯦꯕ꯫ ꯉꯁꯥꯏ ꯊꯝꯁ ꯑꯞ ꯄꯦꯞꯁꯤ ꯌꯥꯎꯗ꯭ꯔꯦ, ꯀꯣꯀꯥ ꯀꯣꯂꯥ ꯉꯥꯛꯇ ꯉꯥꯏꯍꯧꯔꯦ꯫ ꯏꯆꯥꯅꯨꯄꯥ ꯏꯔꯨꯖꯕꯒꯤꯅꯤ꯫ ꯂꯣꯏꯔꯕꯣ? ꯇꯨꯅꯤꯀꯣ? ꯑꯁꯦ ꯀꯣꯀꯥ ꯀꯣꯂꯥ ꯄꯤꯌꯦꯒ ꯍꯩꯔꯨꯔꯥ? ꯅꯪꯗꯣ ꯎꯔꯤꯕꯣ? ꯎꯔꯤꯕꯕ? ꯍꯥꯏꯔꯣ ꯍꯥꯏꯔꯕ? ꯀꯅꯥ ꯀꯅꯥ ꯊꯛꯅꯤꯡꯕꯖꯥꯠꯅꯣ? ꯂꯣꯏꯅ ꯑꯃꯨꯛ ꯍꯪꯉꯤ꯫ ꯑꯩꯈꯣꯏ ꯃꯥꯗꯤ ꯀꯌꯥ ꯊꯛꯇꯕꯅꯤꯅꯦ, ꯍꯧꯖꯤꯛꯇ ꯑꯩꯉꯣꯟꯗ ꯌꯥꯝ ꯊꯛꯃꯜꯂꯦꯀꯣꯅ ꯇꯧꯔꯝꯃꯤꯅꯦꯕ꯫ ꯀꯥꯞꯄꯒꯦ! ꯋꯥꯡꯉꯤꯅꯦ ꯀꯩꯅꯣꯕ꯫ ꯖꯦ, ꯀꯣꯀꯥ ꯀꯣꯂꯥ ꯊꯛꯅꯤꯡꯕ꯭ꯔꯥ? Coca Cola. ꯁꯦ꯫ ꯀꯣꯀꯥ ꯀꯣꯂꯥ ꯊꯛꯅꯤꯡꯕ꯭ꯔꯕ? ꯍꯥ? ꯊꯛꯅꯤꯡꯉꯗꯤ ꯍꯩꯕꯤꯒꯦ ꯇꯧꯕꯅꯤꯗ꯫ ꯉꯁꯤꯗꯤ ꯑꯩꯈꯣꯏ ꯊꯣꯏꯕꯤ ꯆꯪꯉꯦ꯫ ꯑꯩꯅ ꯆꯪꯉꯛꯄ ꯌꯥꯔꯣꯏ ꯍꯥꯏꯔꯒ ꯐꯖꯅ ꯀꯥꯟꯕ ꯅꯠꯇꯦ꯫ ꯅꯪꯅ ꯇꯧꯒꯗꯕ ꯊꯕꯛꯇꯣ ꯑꯩ ꯈꯪꯉꯤ꯫ ꯃꯥꯏ ꯁꯤꯗꯒꯤꯅꯀꯣ, ꯁꯤ ꯗꯥꯏꯔꯦꯛ ꯀꯥꯟꯒꯦ ꯇꯧꯔꯤꯅꯦꯕ꯫ ꯊꯣꯏꯕꯤ, ꯇꯥꯃꯣꯗ "ꯑꯥꯏ ꯂꯚ ꯌꯨ" ꯊꯥꯖꯤꯜꯂꯣ꯫ ꯇꯥꯃꯣꯗ ꯀꯃꯥꯏꯅ ꯇꯧꯕ? ꯌꯥꯝ ꯐꯖꯩ ꯍꯥꯏꯕꯗꯣ, ꯕꯥꯆꯧꯅ ꯍꯥꯏꯕꯗꯣ ꯀꯃꯥꯏꯅ ꯇꯧꯕ? ꯁꯨꯃꯥꯏꯅ ꯇꯧꯕꯗꯣ? ꯏꯕꯨꯡꯉꯣ, ꯊꯥꯡꯒꯠꯂꯣ ꯅꯪꯒꯤꯗꯣ꯫ ꯊꯝꯃꯣ, ꯊꯝꯃꯣ, ꯅꯪꯒꯤ ꯊꯝꯃꯣ, ꯁꯤꯗ ꯊꯝꯃꯣ, ꯁꯤꯗ ꯊꯝꯃꯣ, ꯁꯤꯗ ꯊꯝꯃꯣ, ꯌꯥꯗꯦ, ꯌꯥꯔꯦ꯫ ꯁ꯭ꯋꯥꯏꯗ ꯊꯝꯃꯣ, ꯁ꯭ꯋꯥꯏꯗ ꯊꯝꯃꯣ, ꯁ꯭ꯋꯥꯏꯗ꯫ ꯊꯣꯏꯕꯤ꯫ ꯌꯥꯔꯦ, ꯌꯥꯔꯦ, ꯈꯪꯉꯣꯏ, ꯃꯥ ꯈꯪꯉꯣꯏ, ꯃꯥ ꯀꯩꯝ ꯈꯪꯄꯣꯠꯇꯦ꯫ ꯃꯥꯗꯤ ꯃꯈꯥꯗ ꯁꯨꯝ ꯌꯦꯡꯉꯤꯅꯦ, ꯃꯥꯗꯤ ꯁꯨꯝ ꯃꯈꯥꯗ ꯌꯦꯡꯉꯤꯅꯦ꯫ ꯃꯊꯛꯇ ꯌꯦꯡꯉꯣ꯫ ꯁꯤꯗ ꯏꯆꯥꯅꯨꯄꯥꯅ ꯀꯣꯀꯥ ꯀꯣꯂꯥ ꯂꯣꯠꯂꯤꯕꯀꯣ, ꯃꯥꯏ ꯊꯛꯀꯦ ꯍꯥꯏꯔꯛꯀꯅꯦꯅ꯫ ꯏꯁꯤꯡꯅꯦ, ꯏꯁꯤꯡꯅꯦ, ꯏꯁꯤꯡ, ꯏꯁꯤꯡ꯫ ꯀꯣꯀꯥ ꯀꯣꯂꯥꯗꯤ ꯀꯩꯅꯣꯗꯤ ꯈꯪꯗꯕꯗꯣ, ꯊꯛꯄ ꯄꯟꯈꯤꯕꯗ ꯊꯛꯀꯦꯅ ꯍꯥꯏꯔꯤꯁꯤꯔꯣꯕ? ꯏꯁꯤꯡ ꯊꯛꯀꯦꯔꯕ ꯅꯪ? ꯅꯪꯒꯤ ꯕꯣꯇꯜ ꯇꯧꯔꯒ ꯊꯛꯑꯣ꯫ ꯅꯪꯒꯤ ꯕꯣꯇꯜꯗ꯫ ꯆꯣ꯫ ꯊꯛꯑꯣ, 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 ꯊꯛꯑꯣ꯫ ꯍꯥꯎꯕ꯭ꯔꯥ ꯀꯣꯀꯥ ꯀꯣꯂꯥꯗꯣ? ꯂꯥꯏꯔꯤꯛ꯫ ꯅꯪꯗꯣ ꯑꯗꯨꯝ ꯃꯗꯨꯒꯤ ꯅꯥꯀꯟ ꯑꯗꯨꯝ ꯊꯝꯃꯣ, ꯃꯥ ꯀꯩꯝ ꯈꯪꯉꯣꯏꯕ꯫ ꯑꯩ ꯍꯥꯏꯁꯦ꯫ ꯁꯤ ꯊꯝꯃꯣꯕ, ꯀꯩꯝ ꯈꯪꯉꯣꯏꯕ꯫ ꯇꯣ, ꯃꯥꯁꯨ ꯑꯗꯨꯝ ꯊꯛꯏꯁꯦ ꯎꯔꯕ? ꯃꯥꯗꯤ ꯈꯪꯄꯣꯠꯇꯦꯃꯤ ꯀꯣꯀꯥ ꯀꯣꯂꯥꯁꯦ ꯀꯩꯅꯣ꯫ She doesn't know what is Coca-Cola. ꯀꯥꯏ ꯌꯦꯡꯉꯦ ꯈꯣꯡ ꯀꯗꯥꯏꯗ ꯏ ꯊꯣꯛꯏꯕ? ꯃꯊꯟ ꯂꯪꯕ ꯍꯧꯅꯕ꯭ꯔꯥ? ꯌꯥꯅꯤ, ꯀꯩꯝ ꯇꯧꯔꯣꯏꯌꯦ꯫ ꯇꯥꯃꯣꯒꯤ ꯈꯣꯡ ꯑꯌꯣ ꯇꯧꯔꯦ꯫ ꯅꯪꯒꯤ ꯇꯧꯁꯤꯔꯥ? ꯑꯕꯨꯡꯉꯣ ꯐꯥꯔꯣ, ꯃꯥꯒꯤ ꯇꯧꯊꯣꯛꯑꯁꯤ꯫ ꯇꯧꯊꯣꯛꯑꯁꯤ ꯃꯥꯒꯤꯗ꯫ ꯁꯤ ꯀꯅꯥꯒꯤꯅꯣ? ꯑꯕꯨꯡꯉꯣ ꯅꯪꯒꯤ ꯏꯒꯗꯕ ꯏꯊꯣꯛ꯫ ꯄꯨꯡ 6:30 ꯇꯥꯁꯜꯂꯛꯑꯦ꯫ ꯍꯦꯛꯇ ꯊꯦꯡꯖꯟꯈ꯭ꯔꯦꯕꯀꯣ꯫ ꯍꯥꯏ ꯄꯥꯏ ꯄꯤꯊꯣꯛꯑꯦ ꯅꯪꯅ꯫ ꯅꯨꯄꯤ ꯃꯆꯥꯗꯣ ꯁꯤꯗ ꯑꯩꯅ ꯀꯣꯀꯥ ꯀꯣꯂꯥ ꯊꯝꯕꯅꯦꯕꯀꯣ꯫ ꯑꯩꯅ ꯍꯧꯖꯤꯛ ꯁꯤꯗ ꯊꯣꯛꯈ꯭ꯔꯦꯕ ꯁꯤꯗ꯫ ꯃꯥꯅ ꯍꯥꯏꯔꯞ ꯎꯈ꯭ꯔꯕꯀꯣ꯫ ꯑꯗ ꯑꯩꯅ ꯃꯃꯥꯅ ꯀꯧꯔꯦꯅ ꯊꯥꯗꯣꯛꯈ꯭ꯔꯦꯅ꯫ ꯑꯗꯣ ꯃꯣꯏ ꯃꯃꯥ ꯀꯧꯔ ꯂꯥꯛꯑꯦ, ꯑꯗꯨꯒ ꯁꯤꯗ ꯌꯦꯡꯉꯝꯃꯤꯅꯦꯕ꯫ ꯃꯥꯗꯤ ꯑꯩꯅ ꯄꯤꯊꯛꯅꯤꯡꯗꯕꯀꯣ꯫ ꯑꯕꯨꯡꯉꯣ ꯇꯧꯔꯦ, ꯅꯉꯣꯟꯗ ꯁꯨꯝ ꯃꯇꯝ ꯂꯧ ꯂꯩꯔꯦꯅ꯫ ꯅꯪ꯫ ꯃꯃꯥ ꯑꯝꯇꯪ ꯀꯧꯔꯨꯔꯣ? ꯇꯧꯔꯣ, ꯇꯧꯔꯣ, ꯇꯧꯔꯣ꯫ ꯃꯃꯥꯗꯤ ꯏꯁꯤꯡ ꯂꯩ, ꯏꯁꯤꯡ ꯆꯥꯍꯧꯕꯅꯦ꯫ ꯉꯥꯎꯁꯤꯟꯅ ꯂꯩꯔꯦꯕ ꯁꯤꯗ꯫ ꯁꯦ, ꯃꯇꯝ ꯃꯥꯡꯍꯟꯗꯅꯕꯀꯣ, ꯀꯤꯂꯤꯡ ꯇꯥꯏꯝ ꯍꯥꯏꯇꯥꯔꯦꯅꯦ꯫ ꯃꯇꯝ ꯍꯥꯠꯇꯅ ꯂꯩꯔꯦ ꯁꯤꯗ꯫ ꯇꯧ ꯂꯩꯔꯅꯨꯃꯦ꯫ ꯄꯥꯔꯤ ꯉꯁꯤ ꯀꯦꯛ ꯆꯥꯔꯛꯇ꯭ꯔꯦꯅꯦ ꯀꯥꯎꯗꯅ꯫ ꯉꯁꯥꯏ ꯀꯦꯛꯁꯨ ꯀꯛꯑꯝꯃꯦꯗꯅ꯫ ꯅꯪ ꯆꯪꯈꯤꯕꯗꯣ ꯀꯦꯛ ꯀꯛꯑꯝꯃꯕ? ꯀꯛꯇ꯭ꯔꯤ꯫ ꯑꯣ, ꯉꯁꯥꯏ ꯑꯩꯈꯣꯏꯗꯤ ꯊꯦꯡꯉꯦꯗꯅ ꯃꯃꯥ ꯕꯕꯥꯗꯤ꯫ ꯕꯦꯝꯃꯅ ꯀꯦꯛ ꯑꯃ ꯂꯣꯏꯁꯤꯜꯂꯤꯅꯦ, ꯀꯦꯛ ꯑꯅꯤ꯫ ꯀꯩꯒꯤ? ꯃꯥ꯫ ꯃꯥ ꯑꯗꯨꯝ ꯆꯥꯔꯤꯕ? ꯂꯤꯛꯂꯥ ꯄꯨꯔꯥ ꯂꯣꯏꯈ꯭ꯔꯕꯅꯦ꯫ ꯃꯥꯅ ꯑꯃꯨꯛ ꯆꯥꯅꯤꯡꯉꯤ, ꯑꯃꯨꯛ ꯀꯛꯏ, ꯑꯃꯨꯛ ꯆꯥꯏ ꯇꯧꯔ ꯂꯩꯕ꯫ ꯑꯗꯨꯅꯦ ꯉꯁꯥꯏꯗꯤ ꯑꯩ ꯉꯁꯥꯏ ꯃꯃꯥꯡꯗ ꯍꯥꯏꯗꯅ ꯀꯦꯛ ꯀꯛꯄ ꯅꯪꯍꯧꯗ꯭ꯔꯦ ꯍꯥꯏꯗꯅ꯫ ꯑꯗꯨ ꯀꯦꯛ ꯆꯥꯕ ꯀꯥꯎꯔ ꯂꯥꯛꯑꯦ ꯁꯨꯝ꯫ ꯑꯃꯗꯤ ꯌꯦꯡꯉꯛꯏꯁꯦ ꯍꯥꯟꯅ ꯗꯤꯁꯐꯣꯀꯁ ꯇꯧꯔꯦ꯫ ꯄꯩꯅ ꯌꯦꯡꯉꯛꯏꯁꯦ꯫ ꯇꯧꯔꯣ, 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 ꯇꯧꯔꯣ꯫ ꯅꯪ ꯉꯁꯥꯏ ꯒ꯭ꯂꯥꯁꯇꯨꯗꯤ꯫ ꯊꯣꯏꯕꯤ, ꯉꯁꯥꯏ ꯊꯛꯄꯗꯣ ꯀꯩꯅꯦꯕ ꯃꯥꯆꯧꯗ? ꯀꯩꯅꯦꯕ? ꯀꯩ ꯊꯛꯀꯦ? ꯅꯠꯇꯦ, ꯀꯩꯕ? ꯀꯣꯀꯥ? ꯀꯣꯀꯥ꯫ ꯀꯔꯤ? ꯗꯥ꯫ ꯀꯣꯀꯥ ꯀꯣꯂꯥ ꯍꯥꯏꯕꯅꯦ, ꯕꯣꯟꯙꯨ꯫ ꯀꯣꯀꯥ꯫ ꯅꯪ ꯀꯣꯀꯥ ꯀꯣꯂꯥ꯫ ꯀꯣꯀꯥ ꯀꯣꯂꯥ ꯍꯥꯏꯕꯅꯦ꯫ ꯅꯪ ꯒ꯭ꯂꯥꯁꯇꯨꯗꯤ? ꯅꯪ ꯒ꯭ꯂꯥꯁꯇꯨꯗꯤ? ꯅꯪ ꯒ꯭ꯂꯥꯁ ꯉꯁꯥꯏ ꯃꯃꯥꯕꯤꯅ ꯄꯤꯕ ꯒ꯭ꯂꯥꯁꯇꯨꯗꯤ? ꯑꯃꯨꯛ ꯊꯛꯈ꯭ꯔꯕꯅꯦ꯫ ꯑꯅꯤꯔꯛ ꯁꯨꯔꯕꯅꯦ꯫ ꯅꯪ ꯀꯌꯥꯔꯛ ꯊꯛꯑꯒꯦ ꯉꯁꯤꯒꯤ? ꯃꯊꯪꯒꯤ ꯒ꯭ꯂꯥꯁ ꯇꯪꯈꯥꯏ ꯑꯅꯤ ꯊꯛꯑꯦ꯫ ꯌꯥꯔꯦꯀꯣ, ꯑꯗꯨ ꯇꯧꯔꯦ꯫ ꯑꯣꯛꯇꯔꯤꯕꯣ? ꯑꯣꯛꯇꯔꯤꯌꯦ? ꯑꯃꯨꯛꯀ ꯊꯛꯈꯤꯒꯦ ꯍꯥꯏꯔꯕ ꯅꯪꯁꯦ? ꯕꯕꯥꯗꯒꯤ ꯄꯩꯁꯥ ꯄꯨꯔꯛꯑꯣ, ꯕꯥꯆꯧ ꯂꯩꯔꯨꯒꯦ ꯀꯣꯀꯥ ꯀꯣꯂꯥꯗꯣ꯫ ꯒ꯭ꯂꯥꯁꯇꯣ꯫ ꯌꯥꯔꯣꯏꯕ, ꯅꯪ ꯉꯁꯥꯏ ꯒ꯭ꯂꯥꯁꯇꯣ꯫ ꯃꯄꯥꯗꯒꯤ ꯄꯩꯁꯥ ꯂꯧꯔꯗꯤ ꯌꯥꯔꯣꯏꯕꯀꯣ꯫ ꯅꯪ ꯉꯁꯥꯏꯒꯤ ꯃꯃꯥꯕꯤꯅ ꯄꯤꯕ ꯒ꯭ꯂꯥꯁꯇꯣ ꯈꯪꯕ꯭ꯔꯥ? ꯃꯥ ꯇꯨꯝꯃꯀꯥꯟ ꯊꯛꯁꯤ, ꯑꯩꯈꯣꯏꯗꯤ ꯀꯣꯀꯥ ꯀꯣꯂꯥ ꯂꯩꯀꯣ꯫ ꯀꯣꯀꯥ ꯀꯣꯂꯥ ꯍꯥꯞꯄ ꯒ꯭ꯂꯥꯁꯇꯣ, ꯃꯃꯥꯕꯤ ꯉꯁꯥꯏ ꯄꯤꯕꯗꯣ, ꯑꯗꯨ ꯑꯗꯨ ꯄꯣꯔꯛꯑꯣ꯫ ꯍꯩꯒꯦꯁꯨ꯫ ꯑꯗꯨ ꯄꯣꯔꯛꯑꯣ ꯍꯩꯒꯦ꯫ ꯆꯥꯛꯈꯨꯝꯗꯒꯤ ꯒ꯭ꯂꯥꯁ ꯑꯃ ꯂꯧꯔꯣ꯫ ꯃꯃꯥꯒꯤ ꯍꯩꯔ꯫ ꯃꯃꯥ, ꯇꯪꯈꯥꯏ ꯑꯃ ꯊꯛꯈ꯭ꯔꯕꯅꯦ꯫ ꯑꯉꯥꯡ ꯉꯁꯤ ꯑꯩ ꯕ꯭ꯂꯣꯒꯁꯦ ꯁ꯭ꯋꯥꯏꯗ ꯀꯣꯀꯥ ꯀꯣꯂꯥꯗ ꯂꯣꯏꯗꯣꯔꯤꯀꯣ꯫ ꯗꯨꯀꯥꯟꯗ ꯅꯠꯇꯦ꯫ ꯀꯩꯅꯣ? ꯈꯤꯇꯪ ꯍꯩꯔꯣꯁꯦ꯫ ꯍꯩꯔꯣꯏ, ꯆꯧꯗ꯫ ꯆꯧ ꯈꯤꯇꯪ꯫ ꯆꯧ ꯄꯤꯔꯛꯑꯣ, ꯄꯤꯔꯛꯑꯣ꯫ ꯆꯧ ꯈꯤꯇꯪ꯫ ꯑꯩ ꯌꯥꯝ ꯊꯛꯄ ꯌꯥꯗꯦ, ꯈꯤꯇꯪ꯫ ꯌꯥꯔꯦ꯫ ꯈꯤꯇꯪꯒ꯫ ꯌꯥꯔꯦ꯫ ꯈꯤꯇꯪꯒ, ꯈꯤꯇꯪꯒ꯫ ꯃꯥ ꯌꯥꯝ ꯊꯛꯈ꯭ꯔꯕꯅꯦ, ꯃꯃꯥ꯫ ꯌꯥꯔꯦ, ꯑꯁ, ꯌꯥꯝꯃꯤ, ꯌꯥꯝꯃꯤ꯫ ꯃꯃꯥ, ꯋꯥꯔꯦ꯫ ꯊꯣꯏꯕꯤ, ꯍꯥꯎꯔꯕꯣ? ꯍꯥ? ꯀꯗꯥꯏꯅꯣ? ꯌꯦꯡꯒꯦꯅꯦ, ꯀꯗꯥꯏꯅꯣ? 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 ꯍꯥꯎꯔꯕꯣ? ꯍꯥꯎꯔꯕꯣ ꯍꯥꯏꯕꯅꯦ ꯑꯩꯅ꯫ ꯍꯥ? ꯍꯥꯎꯕ꯭ꯔꯣ? ꯕꯕꯥꯗꯒꯤ ꯄꯩꯁꯥ ꯄꯨꯔꯛꯑꯣ, ꯕꯥꯆꯧ ꯂꯩꯔꯨꯒꯦ꯫ ꯕꯕꯥꯗꯒꯤ ꯄꯩꯁꯥ ꯄꯨꯔꯛꯑꯣ꯫ ꯇꯥꯄꯣꯠꯇꯦ꯫ ꯇꯥꯄꯣꯠꯇꯦ ꯌꯦꯡꯉꯨ꯫ ꯁꯦ, ꯅꯣꯏ ꯕꯕꯥꯗꯒꯤꯅꯦ꯫ ꯁꯦ, ꯅꯣꯏ ꯕꯕꯥꯗꯒꯤ ꯄꯩꯁꯥ ꯄꯨꯔꯛꯑꯣ, ꯕꯥꯆꯧ ꯂꯩꯔꯨꯒꯦꯕ꯫ ꯂꯨꯄꯥ ꯀꯌꯥ ꯍꯥꯏꯅꯤ ꯕꯥꯆꯧꯗ ꯄꯩꯁꯥ? ꯙꯞꯇꯤꯕ꯫ ꯑꯕꯨꯡꯉꯣ, ꯑꯕꯨꯡꯉꯣ, ꯀꯣꯀꯥ ꯊꯛꯎꯁꯤ ꯂꯥꯎ ꯑꯩꯈꯣꯏ꯫ ꯂꯥꯎ꯫ ꯀꯣꯀꯥ ꯀꯣꯂꯥ ꯊꯛꯎꯁꯤ ꯂꯥꯎ ꯑꯩꯈꯣꯏ꯫ ꯂꯥꯎ, ꯂꯥꯎ꯫ ꯀꯞꯀꯦ ꯇꯧꯔꯤꯌꯦ꯫ ꯂꯥꯎ꯫ ꯄꯥꯏ, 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 ꯂꯥꯎ, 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 ꯂꯥꯎ꯫ ꯂꯥꯎ, ꯑꯩꯈꯣꯏ ꯊꯛꯎꯁꯤ ꯂꯥꯎ꯫ ꯑꯩꯈꯣꯏ ꯊꯛꯎꯁꯤ ꯂꯥꯎ, ꯑꯩꯈꯣꯏ ꯊꯛꯎꯁꯤ꯫ ꯁꯤꯗ ꯑꯩꯈꯣꯏꯅ ꯇꯧꯔꯤꯁꯦ ꯃꯥꯒꯤꯗꯤ ꯆꯦꯡꯌꯦꯟ ꯅꯠꯇ꯭ꯔꯥ? ꯁꯨꯄꯔꯐꯥꯏꯟ꯫ ꯑꯣ, ꯁꯨꯄꯔꯐꯥꯏꯟꯅꯦꯕ꯫ ꯑꯩꯁꯦ ꯍꯦꯛꯇ ꯁꯣꯏꯕꯀꯣ꯫ ꯆꯥꯕꯗꯤ ꯂꯣꯏꯅꯃꯛ ꯆꯥꯈꯤꯗꯣꯏꯅꯤ꯫ ꯆꯥꯔꯣꯏ, ꯏꯊꯟꯇ ꯅꯠꯇꯦ, ꯏꯁ꯫ ꯅꯠꯇꯦꯗ, ꯁꯨꯄꯔꯐꯥꯏꯟꯗꯨꯒꯤ ꯋꯥꯔꯤꯅꯤ꯫ ꯀꯅꯥ ꯀꯅꯥ ꯆꯥꯏꯕ ꯁꯨꯄꯔꯐꯥꯏꯟ? ꯃꯤꯅꯥꯒ꯫ ꯑꯦ, ꯗꯥꯏꯇꯤꯡꯅꯤꯅꯦ꯫ ꯅꯠꯇꯦꯍꯦ, ꯆꯥꯛ ꯈꯔ ꯄꯦꯠꯂꯤ꯫ ꯅꯠꯇꯦ, ꯅꯥꯎ꯫ ꯆꯥꯛ ꯈꯔ ꯀꯩꯅꯣ? ꯄꯦꯠꯂꯤꯅꯦ꯫ ꯍꯧꯖꯤꯛ ꯏꯟꯖꯥꯡꯁꯦ ꯑꯩꯈꯣꯏ ꯁꯤꯔꯣ? ꯅꯣꯏꯗꯤ ꯍꯋꯥꯏꯅꯤ꯫ ꯑꯣ, ꯁꯤꯁꯤꯅ ꯍꯋꯥꯏ꯫ ꯑꯣꯀꯦ꯫ ꯀꯥꯡꯉꯧꯁꯤꯗꯤ ꯌꯥꯔꯦ꯫ ꯅꯣꯏ ꯆꯥꯕ ꯍꯩꯕ ꯄꯣꯠ ꯅꯠꯇꯦ ꯑꯗꯨꯗꯤ꯫ ꯑꯍꯥꯎꯕꯅꯤ꯫ ꯍꯥ? ꯅꯣꯏ ꯆꯥ ꯍꯩꯕ ꯑꯣꯏꯔꯗꯤ ꯑꯍꯥꯎꯕꯅꯤ꯫ ꯁꯨꯄꯔ ꯐꯥꯏꯟ ꯆꯥꯏ ꯅꯣꯡꯃꯗ ꯍꯟꯊꯔꯛꯄꯗꯤ ꯎꯗꯦ꯫ ꯑꯦ, ꯁꯤ ꯇꯨꯝꯕ ꯊꯨꯕꯅꯤ꯫ ꯍꯟꯊꯕ ꯐꯪꯉꯦ꯫ ꯖꯔ ꯍꯟꯊꯔꯗꯤ ꯃꯤ ꯂꯣꯏ ꯀꯥꯟꯅꯔꯅꯤ꯫ ꯇꯟ ꯆꯥꯔꯒ ꯍꯛꯆꯥꯡ ꯍꯟꯊꯩ ꯍꯥꯏꯒꯨꯝꯕꯀꯣ꯫ ꯑꯗꯨ ꯇꯥꯔꯗꯤ ꯃꯌꯥꯡ ꯇꯟ ꯆꯥꯎꯑꯣꯅ ꯍꯥꯟꯅ ꯆꯥꯛ ꯆꯥꯔ ꯃꯇꯨꯡꯗ ꯃꯃꯥꯡꯗꯔ ꯑꯗꯨ ꯐꯤꯕꯝꯗ꯫ ꯍꯥ? ꯇꯟ ꯆꯥꯔꯒ ꯂꯩꯕ ꯍꯛꯆꯥꯡ ꯍꯟꯊꯕꯅꯤꯗ꯫ ꯆꯥꯛ ꯆꯥꯗ꯭ꯔꯤꯉꯩꯗ ꯆꯥꯎꯔ, ꯆꯥꯛ ꯇꯣꯛꯑ ꯆꯥꯎꯔ ꯍꯥꯏꯗꯣ꯫ ꯑꯁꯤ ꯉꯁꯥꯏ ꯍꯤꯟꯖꯥꯡꯗꯨ ꯅꯠꯇ꯭ꯔꯣ? ꯇꯟ ꯆꯥꯔꯒ ꯏꯌꯥꯡ ꯀꯪꯉꯗꯤ ꯇꯟ ꯆꯥꯕ ꯃꯌꯥꯡꯈꯩꯗꯨ ꯃꯌꯥꯡ ꯀꯪ ꯇꯥꯕꯅꯤ꯫ ꯏꯕꯨꯡꯉꯣ, ꯆꯥꯕꯗ ꯈꯔ ꯍꯟꯊꯔ ꯂꯣꯏꯔꯦ꯫ ꯆꯦꯡ ꯑꯐꯕ ꯆꯥꯕꯗꯣ ꯌꯥꯗꯕ꯫ ꯑꯗꯨꯅ ꯁꯥꯔꯕꯅꯤꯅꯀꯣ, ꯐ꯭ꯔꯤꯖꯇ ꯏꯁꯤꯡ ꯑꯏꯪꯕ ꯈꯔ ꯊꯛꯀꯦ, ꯍꯥꯞꯆꯤꯟꯒꯦ꯫ ꯑꯩꯈꯣꯏ ꯐ꯭ꯔꯤꯖꯁꯦ ꯀꯩꯝ ꯌꯥꯎꯔꯝꯃꯔꯣꯏꯅꯦ꯫ ꯑꯗꯨꯅ ꯄꯨꯡ 7:30 ꯇꯥꯁꯟꯈ꯭ꯔꯦ꯫ ꯑꯩꯗꯤ ꯆꯥꯛ ꯀꯌꯥ ꯆꯥꯅꯤꯡꯗ꯭ꯔꯤꯕ꯫ ꯏꯆꯥꯅꯨꯄꯥꯗꯤ ꯆꯥꯅꯤꯡꯉꯕ ꯖꯥꯠꯂꯥ ꯈꯪꯗꯦ꯫ ꯑꯕꯣꯛꯅ ꯆꯥꯛ ꯂꯥꯝꯃꯕ? ꯂꯥꯝꯃꯦ? ꯑꯣꯟꯊꯣꯛꯄꯅꯤꯍꯦ꯫ ꯀꯩꯒꯤꯅꯣ? ꯑꯗꯨꯅ ꯑꯩ ꯉꯁꯤꯒꯤ ꯕ꯭ꯂꯣꯒꯁꯤꯗꯤ ꯃꯇꯥꯡ ꯁꯤꯗ ꯂꯣꯏꯁꯤꯟꯖꯔꯒꯦ꯫ ꯑꯩꯒꯤ ꯕ꯭ꯂꯣꯒꯁꯦ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye, good night.